ꯑꯩꯈꯣꯏꯒꯤ ꯄꯣꯂꯤꯇꯤꯛꯁꯁꯦ, ꯄꯣꯂꯤꯇꯤꯛꯁ ꯍꯥꯏꯅ ꯍꯥꯏꯔꯗꯤ ꯃꯥꯗꯤ ꯃꯥꯒꯤ ꯑꯍꯥꯟꯕ ꯄ꯭ꯔꯥꯏꯃꯥꯔꯤ ꯃꯥꯒꯤ ꯀꯩꯅꯣꯁꯤꯅ ꯇꯨ ꯀꯦꯠꯆ ꯗ ꯄꯥꯋꯔ ꯍꯥꯏꯕꯅꯤ꯫ ꯁꯛꯇꯤ ꯄꯥꯏꯅꯕ ꯍꯣꯠꯅꯕꯀꯣ꯫ ꯁꯛꯇꯤ ꯄꯥꯏꯅꯕ ꯍꯣꯠꯅꯕꯒꯤꯅꯤ ꯚꯣꯠꯀ ꯇꯧꯔꯒ ꯈꯣꯝꯅꯗꯅꯒ ꯇꯧꯔꯒ, ꯑꯗꯒꯤ ꯔꯨꯂꯤꯡ ꯄꯥꯔꯇꯤ ꯑꯣꯏꯅꯕꯒ ꯇꯧꯔ ꯇꯧꯔꯤ ꯃꯌꯥꯝꯁꯦ꯫ ꯄꯥꯋꯔꯁꯤꯃ ꯄꯥꯏꯗꯕ ꯌꯥꯗꯦ꯫ ꯑꯗꯨꯒ ꯑꯗꯨꯒꯤ ꯄꯥꯋꯔꯗꯨ ꯀꯩꯗꯧꯗꯣꯏꯅꯣ ꯍꯥꯏꯔꯗꯤ ꯀꯩꯝꯐꯥꯎꯀꯤ ꯅꯠꯇꯦꯕ꯫ In order to maintain social, political, economic justice to the masses ꯀꯣ꯫ ꯃꯗꯨꯃꯥꯏꯅ ꯇꯧꯕ ꯄꯣꯂꯤꯇꯤꯛꯁꯇꯨꯅꯦꯕ ꯑꯩꯈꯣꯏꯅ ꯒꯕꯔꯅꯦꯟꯁ ꯀꯥꯏꯅ ꯍꯥꯏꯔꯛꯏꯁꯦ꯫ ꯍꯧꯖꯤꯛ ꯐꯥꯎꯕꯗꯗꯤ BJPꯒꯤꯁꯤ ꯄꯣꯂꯤꯇꯤꯛꯁ ꯍꯥꯏꯕ ꯌꯥꯗꯦ, ꯃꯥꯏꯁꯤꯅ ꯄꯣꯂꯤꯇ꯭ꯔꯤꯛꯁ ꯀꯧꯏ꯫ ꯄꯣꯂꯤꯇ꯭ꯔꯤꯛꯁ ꯍꯥꯏꯕꯁꯤꯅ, that is a trick played by devil's advocate ꯀꯣ꯫ ꯍꯥꯏꯗꯤ ꯈꯪꯕꯗꯤ ꯌꯥꯝ ꯈꯪꯕ, ꯑꯗꯨꯒ ꯃꯤꯌꯥꯝꯒꯤ ꯏꯟꯇꯔꯦꯁꯇ ꯁꯨꯛꯌꯦꯡ ꯌꯦꯡꯗꯕ, ꯑꯗꯨꯒ ꯂꯩꯉꯥꯛꯄꯗꯣ꯫ ꯃꯥꯒꯤ ꯑꯩꯒꯤ ꯄꯣꯂꯤꯇ꯭ꯔꯤꯛꯁ ꯍꯥꯏꯅ ꯍꯥꯏꯔꯤꯁꯤ, ꯏꯟꯗꯤꯌꯥꯒꯤ ꯑꯇꯩ ꯁ꯭ꯇꯦꯠꯇ ꯑꯣꯏꯔꯝꯗꯕ ꯌꯥꯏ, ꯃꯅꯤꯄꯨꯔꯗꯗꯤ 100% politics played by them ꯀꯣ꯫ ꯃꯣꯏꯅ ꯇꯧꯕꯁꯦ ꯄꯣꯂꯤꯇ꯭ꯔꯤꯛꯁꯅꯦ ꯂꯧꯋꯦꯕ꯫ ꯍꯟꯗꯛꯀꯤ ꯃꯅꯤꯄꯨꯔꯒꯤ ꯋꯥꯊꯣꯛꯁꯤꯗ, ꯄꯥꯔꯇꯤ ꯑꯗꯨ ꯑꯗꯥꯒꯤ ꯂꯣꯏ ꯇꯣꯛꯊꯣꯛꯑꯒ ꯁꯨꯔꯕꯂꯥꯀꯣ, ꯈꯔ ꯍꯦꯟꯅ ꯀꯟꯁꯔꯟ ꯑꯣꯏꯕꯗꯧꯅ ꯃꯤꯌꯥꯝꯅ ꯎꯕꯁꯤ ꯀꯣꯡꯒ꯭ꯔꯦꯁ, ꯁ꯭ꯇꯦꯠꯇꯁꯨ ꯀꯣꯡꯒ꯭ꯔꯦꯁ, ꯑꯗꯨꯒ ꯅꯦꯁꯅꯦꯜ ꯂꯦꯚꯦꯜꯗꯁꯨ ꯀꯣꯡꯒ꯭ꯔꯦꯁ ꯎꯏꯀꯣ꯫ ꯃꯔꯝꯗꯤ ꯍꯥꯎꯁꯇ ꯀꯔꯤꯗ ꯑꯃ ꯑꯃꯗ ꯉꯥꯏꯍꯥꯛ ꯂꯩꯇꯅ ꯃꯅꯤꯄꯨꯔ ꯏꯔꯥꯡꯁꯤꯒꯤ ꯃꯔꯝꯗ ꯄꯟꯕꯤꯕꯁꯤ ꯌꯥꯝ ꯍꯦꯟꯅ ꯄꯟꯕꯁꯦ, ꯑꯇꯩꯁꯨ ꯄꯜꯂꯤ ꯄꯟꯕꯕꯨꯗꯤꯀꯣ, ꯑꯗꯨ ꯀꯣꯡꯒ꯭ꯔꯦꯁꯅ ꯌꯥꯝ ꯍꯦꯟꯅ ꯄꯜꯂꯦ, ꯁ꯭ꯇꯦꯠꯇꯁꯨ ꯁꯦꯟꯇꯔꯗꯁꯨꯀꯣ꯫ ꯑꯗꯨꯅ ꯑꯅꯤꯁꯤꯒꯤ ꯆꯤꯊꯤ ꯑꯋꯥꯏ ꯑꯈꯨꯝ ꯇꯧꯅꯕꯁꯤꯗ, ꯑꯩꯈꯣꯏꯅ ꯍꯥꯏꯕ ꯇꯣꯛꯈ꯭ꯔꯁꯦꯕ, RSSꯅ ꯍꯥꯏ, ꯀꯣꯡꯒ꯭ꯔꯦꯁꯅ ꯍꯧꯖꯤꯛ ꯍꯥꯏꯔꯤꯁꯤ RSSꯅ BJPꯗ ꯄꯤꯕ ꯋꯥꯐꯝꯗꯨꯒ ꯆꯞ ꯃꯥꯟꯅꯩꯕꯀꯣ꯫ ꯑꯗꯣ RSS ꯍꯥꯏꯁꯤ BJPꯒꯤꯗꯤ ꯌꯥꯡꯂꯦꯟ ꯁꯔꯨꯅꯤ, ꯈ꯭ꯋꯥꯏꯗꯒꯤ ꯃꯔꯨ ꯑꯣꯏꯔꯤꯅꯤ꯫ ꯃꯣꯏꯅ ꯈꯤꯇꯪ ꯊꯧꯋꯥ ꯁꯥꯗꯕꯗ ꯍꯟꯗꯛ ꯑꯦꯕꯁꯣꯂꯨꯠ ꯃꯦꯖꯣꯔꯤꯇꯤ ꯐꯪꯗ꯭ꯔꯤꯁꯤꯅꯦꯕ꯫ ꯑꯗꯩꯗꯤ ꯃꯤꯅ ꯌꯥꯝ ꯌꯥꯏ ꯀꯥꯏꯅ, NDAꯁꯤ ꯌꯥꯝ ꯌꯥꯏ ꯀꯥꯏꯅ ꯃꯥꯅ ꯍꯥꯏꯕꯗꯨꯁꯨ, ꯐꯪꯉꯛꯏꯕ ꯚꯣꯠꯀꯤ ꯆꯥꯡꯁꯤ ꯌꯥꯝ ꯍꯟꯊꯔꯛꯄꯁꯦ꯫ ꯃꯅꯤꯄꯨꯔꯗꯗꯤ ꯁꯨꯡꯌꯥ ꯌꯥꯗ꯭ꯔꯦꯗꯅꯀꯣ꯫ ꯍꯥꯏꯗꯤ ꯑꯥꯎꯇꯔꯁꯨ ꯏꯟꯅꯔꯁꯨ ꯀꯣꯡꯒ꯭ꯔꯦꯁ ꯂꯣꯏ ꯀꯥꯈ꯭ꯔꯦ, BJP ꯑꯃ ꯀꯥꯗ꯭ꯔꯦ ꯅꯠꯇ꯭ꯔꯥ? ꯁꯤ ꯑꯩꯅ ꯍꯥꯏꯕ ꯅꯠꯇꯦꯕ ꯁꯤ꯫ ꯁꯤ there is a indication given by the masses ꯀꯣ꯫ ꯃꯤꯌꯥꯝꯅ ꯄꯤꯕ ꯃꯣꯠꯇꯨꯅꯤ꯫ ꯑꯗꯨꯅ ꯑꯗꯨꯒꯤꯗꯨ ꯌꯦꯡꯖꯔꯀꯥꯟꯗ ꯑꯩꯅ ꯊꯝꯖꯅꯤꯡꯕꯁꯤ, ꯉꯁꯥꯏꯒꯤ ꯃꯜꯂꯤꯀꯥꯔꯖꯨꯟ ꯈꯔꯒꯦꯒꯤ AICCꯒꯤ ꯄ꯭ꯔꯁꯤꯗꯦꯟꯠꯅ ꯄꯤꯔꯤꯕ ꯆꯤꯊꯤꯗꯨ ꯄ꯭ꯔꯁꯤꯗꯦꯟꯗ ꯄꯤꯕꯗꯨ, ꯁꯨꯝ ꯀꯔꯤ ꯍꯥꯏꯅꯤ, ꯄ꯭ꯔꯥꯏꯝ ꯃꯤꯅꯤꯁꯇꯔꯗꯤ ꯇꯥꯗ꯭ꯔꯦꯗꯅꯀꯣ꯫ ꯁꯤꯗ ꯌꯥꯝ ꯅꯨꯡꯉꯥꯏꯕ ꯑꯃ ꯌꯥꯎꯔꯤꯕ, ꯍꯟꯕ ꯀꯥꯟꯗ ꯖꯥꯏ ꯔꯥꯃꯦꯁꯁꯤ ꯖꯦꯅꯔꯦꯜ ꯁꯦꯀ꯭ꯔꯦꯇꯔꯤ ꯄꯕ꯭ꯂꯤꯁꯤꯇꯤꯗꯤꯅ ꯀꯣꯡꯒ꯭ꯔꯦꯁꯀꯤ꯫ ꯑꯗꯣ ꯃꯥꯅ ꯍꯪꯕ ꯋꯥꯍꯪꯗꯣ, ꯉꯁꯤ ꯐꯥꯎꯕ ꯃꯅꯤꯄꯨꯔꯒꯤ ꯏꯔꯥꯡꯁꯤꯗ PM ꯆꯠꯂꯕ꯭ꯔꯥ? ꯅꯝꯕꯔ 1 ꯀꯣ꯫ ꯅꯝꯕꯔ 2ꯗ, ꯁꯧꯒꯠꯇ꯭ꯔꯕ ꯕꯤꯔꯦꯟꯒꯤ ꯁꯔꯀꯥꯔꯁꯤ ꯉꯥꯛꯇꯅ ꯁꯨꯝ ꯂꯩꯔꯤꯁꯤ ꯀꯔꯤꯒꯤꯅꯣ? ꯑꯍꯨꯝꯁꯨꯕꯗ, ꯀꯔꯝꯕ ꯀꯥꯟꯗ ꯄꯔꯃꯥꯅꯦꯟ ꯑꯣꯏꯕ ꯃꯅꯤꯄꯨꯔ ꯒꯕꯔꯅꯔ ꯍꯥꯞꯀꯗꯧꯔꯤ? ꯃꯔꯤꯁꯨꯕꯗ, ꯐꯦꯜ ꯑꯣꯏꯔꯕ ꯂꯩꯉꯥꯛ ꯃꯅꯤꯄꯨꯔꯒꯤꯁꯤꯗ ꯀꯔꯝ ꯀꯔꯝꯕ ꯌꯨꯅꯤꯌꯟ ꯃꯤꯅꯤꯁꯇꯔꯅ ꯔꯦꯁꯄꯣꯟꯁꯤꯕꯤꯂꯤꯇꯤ ꯂꯧꯕꯤꯒꯗꯧꯔꯤ? ꯁꯤ ꯃꯤꯌꯥꯝꯅ ꯍꯪꯕ ꯀꯣꯏꯁꯟꯅꯦꯕ꯫ ꯁꯤ ꯃꯤꯌꯥꯝꯅ ꯐꯖꯅ ꯍꯪꯕ ꯋꯥꯍꯪꯅꯤ꯫ ꯃꯁꯤꯃꯛ ꯍꯪꯕꯁꯤꯗ ꯉꯁꯥꯏꯒꯤ ꯃꯔꯨꯑꯣꯏꯅ JP ꯅꯗꯥꯒꯤ ꯃꯥꯒꯤ BJPꯒꯤ ꯄ꯭ꯔꯁꯤꯗꯦꯟꯅ ꯄꯤꯔꯛꯏꯕ ꯆꯤꯊꯤꯁꯤ, ꯁꯤꯗ ꯑꯗꯨꯝ ꯌꯥꯝ ꯊꯤꯅ ꯀꯛꯈ꯭ꯔꯦ꯫ ꯌꯥꯝ ꯊꯤ ꯀꯛꯈ꯭ꯔꯦꯗꯤ, ꯌꯦꯁ, ꯆꯨꯝꯃꯤ, ꯍꯧꯈꯤꯕ ꯑꯗꯨ ꯑꯗꯨ ꯑꯣꯏꯅ ꯍꯥꯏꯅꯔꯦꯅꯦ꯫ ꯍꯨ ꯄꯥꯝꯕꯤ ꯊꯥꯔꯝꯃꯤ ꯀꯣꯡꯒ꯭ꯔꯦꯁꯅ, ꯐꯔꯦꯕ, ꯃꯣꯏꯅ ꯄꯥꯏꯀꯥꯟꯗ ꯌꯥꯟꯊꯠ ꯌꯥꯗ꯭ꯔꯕ? ꯁꯨ ꯇꯧꯔꯝꯃꯤ, ꯐꯔꯦꯕ, ꯁꯨꯗꯨ ꯋꯤꯗ꯭ꯔꯣ ꯇꯧ ꯌꯥꯗ꯭ꯔꯕ? ꯑꯩꯈꯣꯏ ꯁ꯭ꯇꯦꯠ ꯀꯦꯕꯤꯅꯦꯠꯅꯗꯤ ꯋꯤꯗ꯭ꯔꯣ ꯇꯧꯕꯒꯤ ꯀꯦꯕꯤꯅꯦꯠ ꯂꯧꯔꯤꯗꯅꯀꯣ, ꯗꯦꯜꯂꯤꯗ ꯀꯩꯁꯨ ꯂꯧꯗꯦ꯫ ꯍꯥꯏꯗꯤ ꯃꯣꯏꯗꯤ ꯋꯤꯗ꯭ꯔꯣ ꯇꯧꯕ ꯌꯥꯗ꯭ꯔꯕ? ꯁꯨ ꯇꯧꯔꯝꯃꯦ ꯐꯣꯔꯦꯟ ꯃꯤꯂꯤꯇꯦꯟꯁꯤꯡꯒ, ꯑꯗꯨ ꯑꯣꯏꯔꯗꯤ BJP ꯄꯥꯏꯔꯛꯏꯁꯤ ꯀꯨꯏꯔꯦ, ꯃꯣꯏꯅ ꯁꯨꯗꯨ ꯇꯣꯛꯊꯣꯛ ꯌꯥꯗ꯭ꯔꯣ? ꯋꯤꯗ꯭ꯔꯣ ꯇꯧ ꯌꯥꯗ꯭ꯔꯣ? ꯑꯗꯨ ꯑꯣꯏꯔꯗꯤ ꯃꯥꯅ ꯍꯥꯏꯕꯁꯤ ꯄꯛꯀꯗꯕ꯫ ꯑꯗꯨ ꯅꯠꯇꯗꯅ ꯍꯦꯟꯅ ꯁꯧꯒꯠꯂ ꯂꯩꯔꯦ꯫ ꯁꯧꯒꯠꯇꯅꯕꯨ ꯁꯤ ꯌꯧꯔꯛꯏꯅꯤ ꯀꯩꯅꯣ, ꯁꯨꯔꯕꯂꯥ꯫ ꯑꯩꯈꯣꯏꯒꯤ ꯊꯥ 19 ꯀꯥꯡꯂꯨꯞꯀꯤ ꯏꯔꯥꯡ ꯊꯣꯛꯄꯗ ꯆꯨꯝꯅꯒꯤ ꯈꯨꯠ ꯊꯣꯛꯅꯗꯅ, ꯅꯨꯡ ꯊꯥꯅꯗꯅ, ꯊꯥꯡ ꯇꯦꯟ ꯄꯥꯏꯅꯕ ꯅꯠꯇꯕ, ꯃꯥꯏ ꯂꯣꯀꯦꯜ ꯃꯦꯗ ꯃꯤꯖꯥꯏꯜ ꯀꯥꯞꯄꯛꯏꯕ, ꯑꯗꯒꯤ ꯗ꯭ꯔꯣꯟꯗꯒꯤ ꯕꯣꯝ ꯊꯥꯗꯔꯛꯏꯕ, ꯑꯗꯒꯤ ꯅꯣꯡꯃꯩꯗ ꯅꯠꯇꯅ ꯕꯣꯝꯅ ꯑꯦꯇꯦꯛ ꯇꯧ ꯂꯩꯔꯕ, ꯑꯗꯨꯒ ꯀꯩꯅꯣꯅ, ꯑꯩꯈꯣꯏ ꯀꯣꯝꯄꯦꯅꯤꯅ 288 ꯂꯩ, ꯀꯨꯝꯍꯩ ꯌꯦꯡꯅꯕ ꯊꯥꯔꯛꯄ, ꯁꯤꯒꯤ ꯈꯗ꯭ꯔꯛꯁꯤꯅꯤ ꯉꯁꯥꯏꯒꯤ ꯄꯣꯂꯤꯇꯤꯛꯁ ꯍꯥꯏꯁꯦ꯫ ꯇ꯭ꯔꯤꯛꯀꯤ ꯄꯣꯠꯁꯤ ꯇꯧꯗꯕ ꯑꯩ ꯐꯩꯌꯦꯅ ꯈꯜꯂꯤꯀꯣ꯫ ꯑꯗ ꯃꯁꯤꯗ ꯊꯝꯖꯅꯤꯡꯉꯤꯁꯤ, ꯌꯦꯁ, 1990ꯗꯒꯤ ꯍꯥꯠꯈꯤꯕ ꯂꯥꯜꯍꯧꯕꯒꯤ ꯑꯗꯨ ꯑꯗꯥꯒꯤ ꯌꯥꯝ ꯍꯥꯏꯈ꯭ꯔꯦꯀꯣ꯫ ꯀꯥꯡꯂꯨꯞꯀꯤ, ꯑꯗꯨ ꯀꯥꯡꯂꯨꯞꯀꯤ ꯅꯥꯒꯥ ꯀꯨꯀꯤ ꯀꯥꯡꯂꯨꯞꯀꯤ ꯂꯥꯟꯗꯨꯒ ꯉꯁꯤꯒꯤ ꯀꯥꯡꯂꯨꯞꯀꯤ ꯂꯥꯟꯁꯤꯒ ꯌꯥꯝ ꯈꯦꯠꯅꯩꯕ꯫ ꯅꯥꯒꯥꯗꯁꯨ ꯄꯦꯔꯥꯃꯤꯂꯤꯇꯔꯤ ꯃꯌꯥꯝ ꯇꯣꯡꯁꯤꯜꯂꯝꯃꯒ ꯍꯥꯠꯅꯔꯝꯃꯗꯤ ꯌꯥꯝ ꯀꯨꯏꯅꯤ꯫ ꯀꯨꯀꯤꯗꯁꯨ ꯄꯦꯔꯥꯃꯤꯂꯤꯇꯔꯤ ꯃꯌꯥꯝ ꯇꯣꯡꯁꯤꯜꯂꯒ ꯍꯥꯠꯅꯔꯝꯕꯗꯤ ꯌꯥꯝ ꯀꯨꯏꯅꯦꯕꯀꯣ꯫ ꯑꯗꯨ ꯊꯣꯛꯈꯤꯗꯦ꯫ ꯑꯩꯈꯣꯏ ꯁꯤꯗꯅ ꯏꯐꯣꯡ ꯐꯣꯡꯅ ꯎꯔꯕ ꯑꯩꯈꯣꯏꯅ ꯄ꯭ꯔꯣꯛꯁꯤ ꯋꯥꯔꯅꯤ ꯀꯥꯏꯅ ꯍꯥꯏꯔꯤꯁꯦ, ꯄꯥꯏ ꯍꯥꯏꯕ ꯅꯠꯇꯦ, ꯍꯥꯏꯖꯤꯟꯕ ꯅꯠꯇꯦꯕ꯫ ꯄ꯭ꯔꯣꯛꯁꯤ ꯋꯥꯔ ꯇꯧꯏ ꯍꯥꯏꯔꯤꯁꯦ꯫ ꯌꯥꯝ ꯃꯔꯨ ꯑꯣꯏꯅ ꯁꯨꯔꯕꯂꯥ, ꯑꯩꯅ ꯁꯨꯝ ꯎꯖꯕꯗꯗꯤ ꯑꯩꯈꯣꯏꯒꯤꯁꯦ ꯏꯟꯇꯔꯦꯁ ꯇ꯭ꯔꯤꯑꯣꯂꯣꯖꯤꯅ ꯏꯟꯇꯔꯦꯁ ꯑꯍꯨꯝꯅ ꯄꯨꯟꯁꯤꯜꯂꯒ ꯇꯧꯕ ꯄꯣꯠꯅꯦ꯫ ꯅꯝꯕꯔ 1ꯗ ꯃꯥꯒꯤ ꯅꯥꯔꯀꯣ ꯃꯥꯐꯤꯌꯥ ꯃꯌꯥꯝꯁꯤꯡꯁꯤꯗ ꯑꯩꯈꯣꯏꯒꯤ ꯋꯥꯔ ꯑꯣꯟ ꯗ꯭ꯔꯒꯁꯀ ꯇꯧꯕ, ꯋꯥꯔ ꯑꯦꯒꯦꯟꯁ ꯗ꯭ꯔꯒꯀ ꯇꯧꯕ ꯈꯣꯠꯄꯗꯨꯗ ꯃꯣꯏꯒꯤ ꯍꯦꯝꯄꯔ ꯇꯧꯔꯛꯄ ꯃꯌꯥꯝꯁꯤꯡꯁꯤꯗ ꯃꯣꯏ ꯔꯤꯚꯦꯟꯁꯤꯚ ꯑꯦꯇꯤꯇ꯭ꯌꯨꯠ ꯑꯃ ꯂꯩꯕꯒꯤ ꯏꯟꯇꯔꯦꯁꯁꯤꯗ ꯂꯃꯟ ꯈꯨꯝꯅꯤꯡꯗꯅ ꯉꯥꯏꯗꯅ ꯂꯩꯕ ꯃꯇꯝ ꯑꯣꯏꯕꯀꯣ꯫ ꯑꯅꯤꯁꯨꯕꯗ ꯖꯣ ꯆꯤꯟ ꯀꯨꯀꯤꯒꯤ ꯃꯣꯏꯒꯤ ꯅꯦꯁꯅꯦꯂꯤꯖꯝꯒꯤ ꯏꯟꯇꯔꯦꯁꯁꯦ, ꯃꯁꯤ ꯀꯔꯝꯕ ꯀꯥꯟꯗ ꯑꯦꯁꯔꯠ ꯇꯧꯁꯤꯒꯦꯅ ꯃꯣꯏꯒꯤ ꯖꯧꯒꯝꯒꯤ, ꯖꯦꯂꯦꯡꯒꯝꯒꯤ, ꯑꯩꯈꯣꯏ ꯂꯣꯏ ꯇꯣꯛꯊꯣꯛꯈ꯭ꯔꯁꯦ꯫ ꯂꯥꯜꯗꯣꯃꯥꯅ ꯌꯨꯅꯥꯏꯇꯦꯗ ꯁ꯭ꯇꯦꯠꯁꯇ ꯆꯠꯂꯒ ꯏꯟꯗꯤꯌꯥꯅꯥ ꯄꯣꯁ ꯐꯖꯅ ꯍꯥꯏꯈ꯭ꯔꯕꯅꯤꯗꯅ, ꯑꯩꯈꯣꯏꯅ ꯍꯥꯏꯖꯤꯟꯕ ꯅꯠꯇꯦꯗꯅ꯫ ꯅꯦꯁꯅꯦꯜ ꯃꯦꯗꯤꯌꯥꯗ ꯅꯩꯅꯕ ꯈꯔ ꯌꯥꯎꯈ꯭ꯔꯦ, ꯑꯗꯨꯒ ꯀꯩꯅꯣꯗꯗꯤ, ꯁꯣꯁꯤꯌꯦꯜ ꯃꯦꯗꯤꯌꯥꯗꯗꯤ ꯌꯥꯝ ꯐꯖꯅ ꯚꯥꯏꯔꯦꯜ ꯑꯣꯏꯗꯅꯀꯣ꯫ ꯑꯗꯣ ꯑꯗꯨꯒꯤ ꯃꯥꯏ ꯖꯣ ꯆꯤꯟ ꯀꯨꯀꯤ ꯅꯦꯁꯅꯦꯂꯤꯖꯝꯒꯤ ꯃꯥꯒꯤ ꯁꯤꯒꯤ ꯏꯟꯇꯔꯦꯁꯁꯤ ꯑꯦꯁꯔꯠ ꯇꯧꯅꯕ ꯊꯤꯔꯛꯄꯗ 3rd ꯃꯦꯗ ꯈꯨꯗꯣꯡꯆꯥꯕ ꯂꯧꯔꯒ ꯆꯪꯈ꯭ꯔꯦꯀꯣ꯫ ꯑꯅꯤ ꯄꯨꯟꯈ꯭ꯔꯦ, ꯑꯗꯩꯗꯤ ꯏꯟꯇꯔꯦꯁ ꯑꯅꯤꯁꯤ ꯄꯨꯟꯁꯤꯟꯈ꯭ꯔꯦ꯫ ꯑꯗꯩꯗꯤ ꯏꯟꯗꯤꯌꯥꯒꯤꯁꯨ ꯃꯥꯅ ꯏꯟꯇꯔꯅꯦꯜ ꯁꯦꯀꯨꯔꯤꯇꯤꯁꯤ ꯌꯥꯝ ꯃꯔꯨ ꯑꯣꯏ꯫ ꯇꯁꯦꯡꯕꯗꯤ ꯃꯣꯏ 2024ꯁꯤꯗꯅꯦꯕ ꯑꯣꯜ ꯏꯟꯗꯤꯌꯥꯒꯤ ꯑꯣꯏꯅ ꯅꯛꯁꯜ ꯑꯣꯏꯒꯦꯔꯥ, ꯃꯥꯋꯤꯁ ꯑꯣꯏꯒꯦꯔꯥ, ꯅꯣꯔꯠ ꯏꯁꯀꯤ ꯂꯥꯜꯍꯧꯕ, ꯄꯥꯔꯇꯤꯀꯨꯂꯔꯂꯤ ꯃꯅꯤꯄꯨꯔꯒꯤ ꯑꯣꯏꯒꯦꯔꯥ, ꯂꯣꯏ ꯂꯣꯏꯁꯤꯟꯅꯤ ꯀꯥꯏꯅ ꯃꯣꯏꯅ ꯍꯥꯏꯕꯁꯦ꯫ ꯑꯗꯨꯒ ꯆꯥꯟꯅꯅ ꯏꯟꯇꯔꯅꯦꯜ ꯁꯦꯀꯨꯔꯤꯇꯤ ꯏꯟꯗꯤꯌꯥꯒꯤꯗꯃꯛꯇ ꯂꯥꯟ ꯈꯥꯝꯕ ꯂꯥꯛꯄ ꯃꯌꯥꯝꯗꯨꯅ ꯈꯜꯂꯤꯁꯤ, ꯀꯥꯞꯅꯔꯤꯁꯤ ꯂꯥꯜꯍꯧꯕꯒ ꯑꯗꯨꯒ ꯀꯨꯀꯤꯒꯅꯤ꯫ ꯑꯗꯨꯅ ꯅꯣꯏ ꯀꯨꯝꯍꯩ ꯑꯣꯏꯅ ꯌꯦꯡꯉ ꯂꯩꯔꯣ, ꯑꯗꯨꯒ ꯀꯨꯀꯤꯒꯤ ꯃꯤꯆꯪ ꯑꯣꯏꯅ ꯆꯪꯉꯣ꯫ ꯃꯔꯝꯗꯤ ꯏꯟꯇꯔꯅꯦꯜ ꯁꯦꯀꯨꯔꯤꯇꯤ ꯃꯦꯟꯇꯦꯟ ꯇꯧꯒꯗꯣꯏꯗꯤ, that is only the Kuki militant, not by the underground militants of the Manipur. ꯑꯗꯨꯅ ꯀꯨꯝꯍꯩ ꯑꯣꯏꯅ ꯌꯦꯡꯉꯣ, ꯅꯣꯏ ꯃꯣꯏ ꯃꯇꯦꯡ ꯄꯥꯡꯉꯣ, ꯍꯥꯠꯅꯔꯣ ꯍꯥꯏꯕꯅ ꯊꯥꯗꯣꯔꯛꯄꯅꯦꯕ꯫ ꯑꯗꯩ ꯁꯨꯝ ꯀꯨꯏꯅ ꯁꯨꯝ ꯅꯨꯡꯇꯤꯒꯤ ꯇꯧꯔꯝꯕꯗꯩ ꯈꯔ ꯈꯔ ꯇꯣꯛꯏꯁꯤꯅ ꯑꯃꯨꯛ, ꯃꯔꯛ ꯃꯔꯛꯇ ꯑꯃꯨꯛ ꯍꯧꯔꯛꯏꯁꯤꯅ, ꯍꯧꯖꯤꯛ ꯑꯃꯨꯛ ꯂꯦꯞꯄꯦꯗꯅ, ꯉꯥꯏꯍꯥꯛ ꯈꯔ ꯂꯩꯔ ꯑꯃꯨꯛ ꯍꯧꯔꯛꯑꯅꯤ꯫ ꯁꯤꯅ ꯀꯔꯤꯒꯤꯅꯣ ꯍꯥꯏꯗ, ꯇꯝꯄꯥꯛꯇ ꯂꯩꯔꯤꯕ ꯈꯨꯠꯂꯥꯏ ꯃꯌꯥꯝꯁꯦ, ꯂꯥꯜꯍꯧꯕꯁꯤꯡꯁꯦ, ꯃꯁꯤ ꯀꯣꯝꯕꯤꯡ ꯑꯣꯄꯔꯦꯁꯟ ꯇꯧꯔ ꯇꯧꯔꯒ ꯐꯥꯒꯗꯕꯁꯤꯗ ꯁꯥꯡꯅ ꯂꯦꯞꯊꯣꯛꯈ꯭ꯔꯗꯤ, ꯈꯨꯠꯂꯥꯏ ꯃꯌꯥꯝꯗꯨ ꯀꯦꯆꯤꯡ ꯇꯧꯈ꯭ꯔꯅꯤ, ꯃꯣꯏꯁꯨ ꯂꯣꯏꯅ ꯃꯄꯥꯟ ꯆꯠꯈ꯭ꯔꯅꯤ, ꯑꯗꯨꯅ ꯐꯥꯎꯕ ꯐꯪꯉꯔꯣꯏꯅ ꯃꯔꯛ ꯃꯔꯛꯇ ꯀꯥꯞꯄꯒ ꯈꯨꯠꯂꯥꯏꯗꯨ ꯀꯣꯟꯅ ꯀꯣꯟꯅꯅ ꯈꯨꯡꯒꯪꯗ ꯁꯨꯝ ꯂꯩꯍꯟꯕꯅꯦꯕ꯫ ꯁꯤ ꯏꯟꯇꯔꯦꯁ ꯑꯍꯨꯝꯁꯤꯅꯦꯕ ꯍꯧꯖꯤꯛ ꯂꯩꯔꯤꯁꯦ꯫ ꯁꯤꯅꯦ ꯑꯩꯅ ꯏꯟꯇꯔꯦꯁ ꯇ꯭ꯔꯤꯑꯣꯂꯣꯖꯤ ꯍꯥꯏꯔꯤꯁꯦ꯫ ꯁꯤꯗ ꯅꯥꯎ ꯑꯩꯈꯣꯏꯗ ꯌꯥꯝꯅ ꯍꯪꯕ ꯌꯥꯕ ꯋꯥꯍꯪ ꯑꯃ ꯂꯥꯛꯏꯁꯦ, ꯆꯨꯝꯃꯦ, ꯃꯥꯒꯤ ꯅꯦꯁꯅꯦꯜ ꯏꯟꯇꯔꯦꯁꯅꯤ, ꯁꯦ ꯏꯟꯇꯔꯅꯦꯜ ꯗꯤꯁꯇꯔꯕꯦꯟꯁ ꯃꯌꯥꯝꯁꯤꯡꯁꯦ ꯂꯩꯇꯅꯕ ꯍꯣꯠꯅꯕꯗꯨꯗꯤ ꯌꯥꯝ ꯆꯨꯝꯃꯦꯕ, ꯑꯗꯨꯗꯤ ꯑꯩꯈꯣꯏꯁꯨ ꯑꯗꯨꯝ ꯌꯥꯏ꯫ ꯑꯗꯨꯕꯨ ꯂꯩꯔꯤꯕꯁꯤꯗ ꯃꯥ ꯉꯁꯥꯏꯒꯤ ꯑꯗꯨꯒꯤ ꯁꯤꯒꯤ ꯏꯟꯗꯤꯀꯦꯁꯟꯁꯦ ꯀꯌꯥꯝ ꯆꯥꯎꯅ ꯂꯩꯒꯦꯗ, ꯑꯁꯄꯥ ꯂꯧꯊꯣꯛꯏꯗꯨꯁꯨ ꯄꯨꯂꯤꯁ ꯁ꯭ꯇꯦꯁꯟ ꯇꯔꯨꯛꯇ ꯑꯗꯨꯒꯤ ꯈꯨꯗꯝꯅꯤ꯫ ꯑꯗꯩ ꯂꯥꯛꯏꯕꯁꯦ ꯍꯥꯟꯅꯗꯤ 50 ꯑꯃꯅꯦ, 20 ꯑꯃꯅꯦ, 70 ꯍꯥꯏꯔꯝꯕꯅꯤ꯫ ꯍꯧꯖꯤꯛꯇꯤ ꯉꯔꯥꯡꯗꯤ ꯁꯦꯀ꯭ꯌꯨꯔꯤꯇꯤ ꯑꯦꯗꯚꯥꯏꯖꯔꯅ 90 ꯍꯥꯏꯔꯦꯀꯣ꯫ ꯑꯗꯨꯅ 288 ꯀꯣꯝꯄꯦꯅꯤ ꯃꯅꯤꯄꯨꯔꯗ ꯑꯣꯄꯔꯦꯠ ꯇꯧꯔꯒ ꯅꯨꯃꯤꯠ ꯈꯨꯗꯤꯡꯒꯤ ꯀꯥꯞꯅꯕꯁꯤꯗ ꯀꯔꯤꯝꯐꯥꯎ ꯇꯧꯗꯅ ꯇꯧꯔꯤꯅꯦꯕ꯫ ꯌꯦꯁ, ꯅꯍꯥꯟ CRPꯅ ꯃꯣꯏ ꯀꯨꯀꯤ ꯇꯦꯔꯣꯔꯤꯁ 10 ꯍꯥꯠꯂꯤ, ꯑꯗꯨꯁꯨ ꯃꯣꯏ CRP ꯁꯣꯛꯑꯝꯗ꯭ꯔꯗꯤ ꯑꯩꯗꯤ ꯍꯥꯠꯇꯧ ꯃꯥꯟꯗꯦꯕ꯫ ꯉꯁꯥꯏꯒꯤ ꯑꯩꯈꯣꯏꯒꯤ ꯑꯉꯥꯡ, ꯁꯨꯔꯕꯂꯥ ꯑꯝꯇꯪ ꯌꯦꯡꯉꯨꯅꯦ꯫ ꯆꯍꯤ 8 ꯁꯨꯕ ꯑꯉꯥꯡ, ꯆꯍꯤ 2.5 ꯁꯨꯕ ꯑꯉꯥꯡ, ꯊꯥ 8 ꯁꯨꯕ ꯑꯉꯥꯡꯗꯨ ꯍꯥꯠꯂꯤꯗꯨ 14 ꯅꯕꯦꯝꯕꯔꯒꯤ ꯆꯤꯜꯗ꯭ꯔꯦꯟ ꯗꯦ ꯅꯨꯃꯤꯠꯇꯅꯦꯕ꯫ ꯏꯟꯗꯤꯌꯥꯒꯤ ꯅꯦꯁꯅꯦꯜ ꯊꯤꯝꯅ ꯕꯦꯇꯤ ꯕꯆꯥꯑꯣ, ꯕꯦꯇꯤ ꯄꯔꯥꯑꯣ꯫ ꯑꯉꯥꯡꯗꯨꯗꯁꯨ ꯀꯟꯕꯤꯔꯝꯃꯨꯗꯅꯀꯣ꯫ ꯑꯁꯨꯛ ꯌꯥꯝꯕ ꯀꯣꯝꯄꯦꯅꯤ 288 ꯑꯣꯄꯔꯦꯠ ꯇꯧꯕꯗꯣ ꯑꯉꯥꯡꯁꯤꯗꯁꯨ ꯀꯣꯟꯗꯣꯟꯁ ꯇꯧꯔꯒ ꯐꯖꯅ ꯀꯣꯏꯁꯤꯜꯂꯒ ꯇꯧꯕꯤꯔꯝꯃꯨꯗꯅ, ꯀꯜꯂꯝꯃꯨ, ꯔꯦꯁꯀ꯭ꯌꯨ ꯇꯧꯕꯤꯔꯝꯃꯨ, ꯑꯍꯟꯁꯤꯡꯗꯨ ꯁꯤꯔꯁꯨꯀꯣ꯫ ꯂꯥꯟꯅꯤ, ꯀꯣꯝꯕꯦꯇꯦꯟ ꯃꯁꯦꯟ ꯀꯥꯞꯅꯕ ꯈꯣꯠꯅꯕ ꯁꯣꯛꯅꯕ ꯑꯩꯈꯣꯏ ꯊꯣꯏꯗꯣꯛꯅ ꯋꯥꯔꯧꯕ ꯂꯩꯇꯦ꯫ ꯑꯗꯨꯒ ꯄꯤꯛꯈ꯭ꯔꯕ ꯑꯉꯥꯡꯁꯤꯡ ꯃꯔꯥꯜ ꯁꯨꯛꯂꯩ ꯂꯩꯇꯕꯁꯤꯡꯗꯨ ꯏꯆꯝ ꯆꯝꯅꯁꯨ ꯍꯥꯠꯄ ꯅꯠꯇꯕ, ꯃꯀꯣꯛꯀ ꯊꯨꯒꯥꯏꯗꯅ ꯄꯨꯡꯌꯥꯎ ꯌꯥꯎꯗꯅ ꯇꯧꯕꯁꯤꯗꯀꯣ, ꯉꯁꯥꯏꯁꯨ ꯍꯥꯏꯕꯤꯈ꯭ꯔꯦ꯫ ꯖꯟꯇ꯭ꯔ ꯀꯩꯅꯣꯗ, ꯑꯩꯈꯣꯏꯒꯤ UPꯒꯤꯗ ꯖꯥꯟꯁꯤ ꯃꯦꯗꯤꯀꯦꯜ ꯀꯣꯂꯦꯖꯗ ꯑꯉꯥꯡ ꯃꯩ ꯆꯥꯛꯄꯗ ꯑꯉꯥꯡ 10 ꯁꯤꯕꯗꯨ ꯑꯩꯈꯣꯏꯁꯨ ꯌꯥꯝ ꯅꯨꯡꯉꯥꯏꯇꯦꯀꯣ, ꯑꯩꯈꯣꯏꯁꯨ ꯅꯨꯡꯉꯥꯏꯇꯦ꯫ ꯑꯗꯣ ꯄ꯭ꯔꯥꯏꯝ ꯃꯤꯅꯤꯁꯇꯔꯒ ꯄ꯭ꯔꯁꯤꯗꯦꯟꯒ ꯌꯥꯝ ꯊꯨꯅ ꯃꯣꯏ ꯀꯣꯟꯗꯣꯂꯦꯟꯁ ꯃꯦꯁꯦꯖ ꯄꯤꯌꯦꯕ꯫ ꯑꯩꯈꯣꯏ ꯃꯅꯤꯄꯨꯔꯒꯤ ꯑꯉꯥꯡꯁꯤꯡ ꯌꯥꯎꯒꯗ꯭ꯔꯥ ꯀꯥꯏꯅ ꯈꯟꯕꯅꯤ, ꯑꯗꯣ ꯌꯥꯎꯔꯝꯗꯦ꯫ ꯑꯗꯨꯅꯗꯤ ꯅꯥꯎ BJPꯅ ꯃꯅꯤꯄꯨꯔꯗ ꯌꯦꯡꯉꯤꯁꯦ, ꯁꯦꯟꯇꯔꯅꯀꯣ, ꯃꯁꯤ ꯌꯥꯝ ꯍꯦꯟꯃꯟꯈ꯭ꯔꯦ꯫ ꯏꯅꯞ ꯏꯁ ꯏꯅꯞ ꯀꯣ꯫ ꯃꯣꯏꯒꯤ ꯀꯥꯎꯟꯇꯔ ꯏꯟꯁꯔꯖꯦꯟꯁꯤ ꯃꯦꯖꯔꯁ ꯑꯣꯏꯔꯁꯨ ꯑꯇꯣꯞꯄ ꯎꯄꯥꯏ ꯌꯦꯡꯕꯤꯕ ꯌꯥꯏꯀꯣ꯫ ꯑꯗꯣ ꯍꯧꯖꯤꯛ ꯃꯅꯤꯄꯨꯔ ꯃꯤꯌꯥꯝꯅ ꯑꯃꯨꯛ ꯌꯥꯝ ꯆꯤꯡꯅꯔꯤꯁꯤꯅ ꯑꯃꯨꯛ ꯉꯁꯥꯏꯒꯤ ꯄꯤꯁ ꯄꯨꯔꯛꯅꯕ ꯍꯣꯠꯅꯕꯗ ꯄꯣꯖꯤꯇꯤꯚ ꯄꯤꯁ, ꯅꯦꯒꯦꯇꯤꯚ ꯄꯤꯁ ꯍꯥꯏꯅ ꯂꯩꯔꯤꯕ ꯁꯨꯔꯕꯂꯥꯀꯣ꯫ ꯍꯥꯏꯕꯗꯤ ꯄꯣꯖꯤꯇꯤꯚ ꯄꯤꯁ ꯑꯣꯏꯔꯗꯤ ꯃꯥꯏꯀꯩ ꯀꯝꯃꯨꯅꯤꯇꯤ ꯂꯣꯏꯅꯃꯛꯇꯨ ꯆꯥꯟꯅ ꯆꯤꯟꯅꯅ ꯂꯩꯕ ꯌꯥꯅꯅꯕ ꯁꯦꯝꯕ ꯑꯃ꯫ ꯑꯗꯩ ꯑꯅꯤꯁꯨꯕꯗꯅ ꯅꯦꯒꯦꯇꯤꯚ ꯄꯤꯁꯁꯤꯅ ꯃꯣꯏꯒꯤ ꯀꯥꯡꯂꯨꯞ ꯑꯃꯒꯤ ꯌꯥꯅꯕ ꯄꯥꯝꯅꯕ ꯄꯤꯁꯜꯂꯒ, ꯍꯣꯏ, ꯑꯩꯈꯣꯏ ꯂꯥꯟ ꯂꯦꯞꯄꯦꯅ ꯍꯥꯏꯔꯒ ꯃꯤꯌꯥꯝꯁꯤꯡꯁꯤꯅ ꯑꯃꯨꯛ ꯍꯧꯔꯛꯇꯅ ꯑꯃꯨꯛ ꯄꯍꯥ ꯇꯥꯍꯟꯅꯕꯒꯤ ꯄꯣꯠ ꯑꯃ ꯂꯥꯛꯑꯒꯗꯤ, ꯑꯗꯨꯅ ꯅꯦꯒꯦꯇꯤꯚ ꯄꯤꯁꯀꯣ꯫ ꯑꯗꯣ ꯏꯟꯗꯤꯌꯥꯒꯤ ꯃꯤꯠꯌꯦꯡꯁꯦ ꯍꯧꯖꯤꯛꯁꯦ ꯑꯩ ꯄꯣꯖꯤꯇꯤꯚ ꯄꯤꯁ ꯊꯝꯅꯤꯡꯕꯒꯤ ꯄꯣꯠꯁꯨ ꯃꯥꯟꯗꯦꯕ꯫ ꯇꯧꯔꯛꯄ ꯇꯥꯔꯗꯤ ꯅꯦꯒꯦꯇꯤꯚ ꯄꯤꯁ ꯑꯣꯏꯗꯣꯏꯅꯤ꯫ ꯀꯩꯁꯨ ꯅꯠꯇꯦ, ꯀꯨꯀꯤꯒꯤ, ꯃꯣꯏꯒꯤ, ꯃꯣꯏ ꯉꯥꯏꯇ ꯌꯥꯝ ꯇꯣꯏ ꯇꯣꯏꯅ ꯎꯅꯩꯀꯣ꯫ ꯃꯣꯏꯒꯤ ꯑꯣꯔꯒꯅꯥꯏꯖꯦꯁꯟꯁꯤꯡ, ꯑꯗꯒꯤ ꯁꯤꯗꯒꯤ ꯊꯣꯛꯈꯤꯕ ꯃꯣꯏ 10ꯗꯨꯁꯨ ꯌꯥꯝ ꯇꯣꯏ ꯇꯣꯏ ꯎꯅꯩ꯫ ꯑꯗꯣ ꯐꯖꯅ ꯋꯥꯔꯤ ꯁꯥꯕ ꯌꯥꯏ꯫ ꯋꯥꯔꯤ ꯁꯥꯕ ꯌꯥꯏꯗꯤ ꯂꯩꯔꯤꯕ ꯄꯣꯠꯁꯤꯗ, ꯃꯥꯒꯤ ꯍꯥꯟꯅ ꯂꯩꯔꯤꯕ ꯁꯤꯁꯇꯦꯝꯁꯤꯗ ADCꯗꯨ ꯌꯥꯝꯅ ꯍꯦꯟꯅ ꯁꯕꯖꯦꯛ ꯑꯆꯧ ꯑꯆꯧꯕ ꯑꯋꯥꯡ ꯑꯋꯥꯡꯕ ꯍꯥꯞꯆꯤꯜꯂꯒ ꯍꯦꯟꯅ ꯄꯋꯥꯔꯐꯨꯜ ꯑꯣꯏꯍꯟꯕ ꯌꯥꯏ꯫ ꯑꯗꯒꯤꯗꯤ ꯕꯥꯏꯀꯦꯃꯔꯦꯜ ꯂꯦꯖꯤꯁꯂꯦꯁꯟ ꯂꯩꯔꯒ, ꯃꯥꯏꯀ꯭ꯔꯣ ꯃꯥꯏꯅꯣꯔꯤꯇꯤ ꯆꯤꯡꯒꯤ ꯃꯌꯥꯝꯁꯤꯡꯁꯤꯒꯤ ꯃꯤꯍꯨꯠꯀ ꯂꯥꯛꯇꯅ ꯍꯥꯎꯁ ꯑꯅꯤ ꯂꯩꯔꯒ ꯃꯣꯏꯒꯤ ꯔꯤꯄ꯭ꯔꯖꯦꯟꯇꯦꯇꯤꯚ ꯃꯌꯥꯝ ꯑꯃ ꯍꯦꯟꯀꯠꯆꯕꯁꯨ ꯌꯥꯏ꯫ ꯚꯣꯠ ꯅꯨꯡ ꯇꯧꯗꯧꯁꯨ ꯅꯠꯇꯦ꯫ ꯑꯗꯨꯃꯥꯏꯅ ꯇꯧꯔꯒ ꯏꯟꯇꯔꯦꯁꯁꯤ, ꯃꯣꯏꯅ ꯑꯦꯁꯔꯠ ꯇꯧꯔꯤꯕ ꯏꯟꯇꯔꯦꯁꯁꯤ ꯀꯝꯄ꯭ꯔꯣꯃꯥꯏꯁ ꯂꯥꯏꯟ ꯑꯃ ꯊꯤꯕ ꯇꯥꯕꯅꯦꯕ꯫ ꯑꯗꯣ ꯀꯝꯄ꯭ꯔꯣꯃꯥꯏꯁ ꯂꯥꯏꯟ ꯊꯤꯕ ꯍꯥꯏꯁꯦ, ꯁꯨꯔꯕꯂꯥ, ꯃꯁꯥꯅ ꯃꯣꯏꯗ ꯄꯔꯁꯨ ꯇꯧꯗꯧꯅꯦꯕ꯫ You have to sacrifice some of your interest ꯍꯥꯏꯁꯦ꯫ ꯁꯝ ꯑꯣꯐ ꯏꯟꯇꯔꯦꯁꯁꯤ ꯁꯦꯀ꯭ꯔꯤꯐꯥꯏꯁ ꯇꯧꯅꯗꯅ ꯀꯝꯄ꯭ꯔꯣꯃꯥꯏꯁ ꯂꯥꯏꯟꯗꯤ ꯀꯔꯤꯝ ꯂꯩꯔꯣꯏꯕ꯫ ꯀꯣꯟꯐ꯭ꯂꯤꯛ ꯁ꯭ꯇꯗꯤꯁꯇ ꯍꯥꯏꯔꯤꯁꯤ, ꯏꯆ ꯑꯣꯐ the ꯒ꯭ꯔꯨꯞꯇꯨꯅ ꯃꯁꯥꯅ ꯑꯗꯨꯝ ꯃꯥꯒꯤ ꯏꯟꯇꯔꯦꯁꯇꯨ ꯈꯔ ꯁꯦꯀ꯭ꯔꯤꯐꯥꯏꯁ ꯇꯧꯒꯗꯧꯅꯦꯕ꯫ ꯑꯗꯨ ꯇꯧꯔꯣꯏ ꯍꯥꯏꯔꯗꯤ ꯁ꯭ꯇꯦꯜꯃꯦꯠ ꯑꯗꯨꯝ ꯂꯩꯅꯦꯕꯀꯣ꯫ ꯑꯩ ꯂꯣꯏꯁꯤꯟꯕ ꯁꯨꯡꯉꯝ ꯉꯝꯃꯣꯏꯕ꯫ ꯑꯗꯨꯒꯤ ꯄꯣꯠꯇꯨ ꯇꯥꯗꯅꯕ ꯉꯁꯤꯐꯥꯎꯗ ꯍꯣꯠꯅꯕ ꯎꯗ꯭ꯔꯤ꯫ ꯑꯗꯨꯅ ꯑꯩꯅ ꯊꯝꯖꯅꯤꯡꯕꯗ ꯉꯁꯥꯏꯒꯤ ꯑꯩꯅ ꯍꯥꯏꯖꯕ ꯀꯩꯅꯣꯁꯦ, ꯑꯩꯈꯣꯏ ꯑꯟꯄꯦꯀꯦꯖ ꯀꯣꯟꯇꯦꯛꯁꯁꯦ, ꯃꯁꯤꯃꯛꯁꯤ ꯉꯁꯤꯐꯥꯎꯗ ꯑꯩꯈꯣꯏꯅ ꯀꯣꯟꯐ꯭ꯂꯤꯛ ꯁ꯭ꯇꯗꯤꯁꯇ ꯀꯟꯐ꯭ꯂꯤꯛ ꯔꯤꯖꯣꯜꯚ ꯇꯧꯕ ꯃꯇꯝꯗ ꯀꯔꯝ ꯀꯔꯝꯕ ꯁ꯭ꯇꯦꯠ ꯒꯚꯔꯟꯃꯦꯟꯠꯅ ꯑꯣꯏꯔꯁꯨ, ꯑꯗꯩ ꯌꯨꯅꯤꯌꯟ ꯒꯚꯔꯟꯃꯦꯟꯠꯅ ꯑꯣꯏꯔꯁꯨ, ꯑꯣꯄꯣꯖꯤꯁꯟꯅ ꯑꯣꯏꯔꯁꯨ, ꯃꯤꯌꯥꯝꯅꯕꯨ ꯑꯣꯏꯔꯁꯨ, ꯃꯅꯤꯄꯨꯔ ꯀꯣꯟꯇꯦꯛꯁꯁꯤꯗ ꯀꯥ ꯑꯃꯗ ꯄꯣꯠ ꯆꯩ ꯃꯌꯥꯝ ꯆꯥꯏꯗꯨꯅ ꯂꯩꯕꯗꯣ ꯑꯩꯅ ꯀꯥꯔꯇꯨꯟ ꯑꯃ ꯄꯨꯔꯒ ꯑꯃꯃꯝꯇ ꯍꯥꯞꯆꯤꯜꯂꯒ ꯄꯦꯛ ꯇꯧꯔꯒ ꯄꯨꯊꯣꯛꯈ꯭ꯔꯗꯤ ꯀꯥꯗꯣ ꯑꯗꯨꯝ ꯁꯤꯠ ꯅꯥꯟ ꯂꯩꯍꯧꯅꯦꯕꯀꯣ꯫ ꯑꯗꯨꯗ ꯉꯁꯤ ꯐꯥꯎꯕꯗꯗꯤ ꯄꯦꯀꯦꯖ ꯇꯧꯅꯕ ꯍꯥꯞꯆꯤꯟꯕꯁꯨ ꯎꯗꯦ, ꯍꯦꯟꯅ ꯍꯦꯟꯅ ꯆꯥꯏꯊꯣꯛꯑꯒ MLA ꯃꯌꯥꯝ ꯃꯅꯨꯡꯗꯁꯨ ꯑꯄꯨꯟꯕꯁꯨ ꯎꯗꯦ, ꯃꯤꯌꯥꯝ ꯃꯔꯛꯇꯁꯨ ꯂꯨꯞ ꯃꯌꯥꯝ ꯑꯃ ꯃꯦꯟ ꯃꯥꯟ ꯇꯥꯗꯦ꯫ ꯆꯪꯁꯤꯜꯂꯛꯏꯕ ꯄꯣꯠ ꯃꯌꯥꯝꯁꯤꯡꯁꯤꯁꯨ ꯖꯨꯠ ꯆꯥꯗꯕ ꯃꯌꯥꯝ ꯃꯊꯪ ꯃꯊꯪ ꯌꯥꯎꯔꯤ꯫ ꯌꯨꯝ ꯊꯨꯒꯥꯏ, ꯄꯣꯠ ꯆꯩ ꯍꯨꯔꯥꯜꯂꯤꯒ ꯍꯥꯏꯕ, ꯑꯗꯒꯤꯗꯤ ꯑꯁ ꯌꯥꯝꯅ ꯀꯔꯤ ꯍꯥꯏꯅꯣ ꯍꯥꯏꯐꯝ ꯈꯪꯗꯦꯀꯣ꯫ ꯑꯗꯣ ꯃꯁꯤ ꯃꯌꯥꯝꯁꯤ ꯁꯨꯔꯕꯂꯥ ꯑꯩꯅ ꯁꯨꯝ ꯎꯖꯕꯗ ꯉꯁꯤ ꯐꯥꯎꯕꯗꯗꯤ BJPꯅ ꯂꯩꯕꯥꯛ ꯉꯥꯛꯄꯤꯔꯤꯕꯅꯤꯅ ꯃꯣꯏꯅꯗꯤ ꯈꯔꯗꯤ ꯍꯦꯟꯅ ꯇꯧꯐꯝ ꯊꯣꯛꯑꯦꯅ ꯈꯜꯂꯦꯕ꯫ ꯀꯩꯅꯣꯗ ꯉꯁꯥꯏꯒꯤ ꯕꯣꯜꯁꯤ ꯃꯣꯏ ꯀꯣꯔꯠꯇ ꯂꯩ, ꯑꯗꯨ ꯆꯨꯝꯃꯦꯕ꯫ ꯃꯔꯝꯗꯤ ꯃꯣꯏꯅ ꯍꯥꯏꯒꯦꯗꯤ ꯀꯩꯁꯨ ꯅꯠꯇꯦ꯫ ꯅꯍꯥꯟꯋꯥꯏ ꯇꯣꯔꯕꯨꯡꯗ ꯁꯦꯃꯤꯇ꯭ꯔꯤ ꯁꯥꯅꯦꯅ ꯇꯧꯕꯒꯤ ꯈꯟꯅꯗꯅ ꯀꯟꯅ ꯎꯪꯈꯠꯅ ꯂꯩꯀꯥꯟꯗ ꯍꯣꯝ ꯃꯤꯅꯤꯁꯇꯔꯅ ꯇꯦꯂꯤꯐꯣꯟ ꯇꯧꯔꯒ ꯅꯣꯏꯒꯤ ꯃꯐꯝꯗꯨ ꯍꯣꯡꯗꯣꯛꯑꯣ ꯍꯥꯏꯕꯗꯨꯗ ꯈꯨꯗꯛꯇ ꯑꯗꯨꯝ ꯅꯦꯝꯊꯈꯤ, ꯑꯗꯨ ꯍꯣꯡꯗꯣꯛꯅꯕꯁꯨ ꯍꯣꯠꯅꯗꯅ ꯍꯣꯡꯗꯣꯛꯈꯤꯗꯅꯀꯣ꯫ ꯑꯗꯨꯃꯥꯏꯅ ꯀꯣꯟꯐ꯭ꯂꯤꯛꯁꯤ ꯂꯣꯏꯁꯤꯟꯅꯕꯒꯤ ꯄꯣꯠꯁꯤ ꯉꯁꯤ ꯐꯥꯎꯕꯗꯗꯤ ꯎꯗ꯭ꯔꯤꯀꯣ꯫ ꯑꯗꯨꯒ ꯁꯨꯃꯥꯏꯅ ꯆꯤꯊꯤ ꯊꯥꯅꯕ, ꯑꯃ ꯑꯃ ꯇꯧꯅꯕ, ꯍꯨꯟꯅꯕ, ꯑꯗꯥ ꯇꯧꯕꯁꯤꯗꯤ ꯑꯩꯗꯤ ꯑꯩ ꯃꯁꯤ ꯃꯇꯥꯡꯁꯤꯗ ꯃꯣꯠ ꯀꯌꯥ ꯄꯤꯅꯤꯡꯗꯦ꯫ ꯑꯗꯨꯒ ꯀꯩꯅꯣꯒꯤꯁꯨ, JP ꯅꯗꯥꯒꯤꯁꯨ ꯃꯥꯅ ꯑꯗꯨꯃꯥꯏꯅ ꯈꯨꯝꯃꯤꯕ ꯄꯥꯎꯈꯨꯝ ꯃꯌꯥꯝꯗꯨ ꯃꯅꯤꯄꯨꯔꯒꯤ ꯃꯤꯌꯥꯝꯅ ꯀꯩꯁꯨ ꯇꯥꯅꯤꯡꯉꯝꯃꯣꯏꯅ ꯈꯜꯂꯤ꯫ ꯀꯔꯤꯒꯤꯅꯣ ꯍꯥꯏꯗ ꯆꯤꯊꯤꯗꯨꯒꯤ ꯑꯔꯣꯏꯕ ꯁꯔꯨꯛ ꯑꯌꯥꯝꯕꯗꯤ ꯍꯧꯖꯤꯛꯀꯥꯟꯁꯦ ꯑꯋꯥꯡ ꯅꯣꯡꯄꯣꯛꯁꯤ ꯌꯥꯝ ꯐꯔꯛꯄ, ꯑꯗꯩ ꯑꯩꯈꯣꯏ ꯁꯥꯟꯇꯤ ꯄꯨꯔꯛꯅꯕꯒ ꯌꯥꯝ ꯍꯣꯠꯅꯕ, ꯑꯗꯩ ꯂꯝꯕꯤ ꯊꯣꯡ ꯌꯥꯝ ꯐꯕ ꯈꯣꯠꯄ, ꯆꯥꯎꯈꯠꯄ, ꯑꯗꯒꯤꯗꯤ ꯀꯩꯅꯣꯁꯤ 120 ꯗꯦꯖꯀ ꯏꯀꯣꯅꯣꯃꯤꯛ ꯕ꯭ꯂꯣꯀꯦꯠ ꯇꯧꯕꯗꯣ ꯍꯧꯖꯤꯛꯇꯤ ꯅꯍꯥꯟꯋꯥꯏ ꯇꯧꯈꯤꯕꯗꯣ ꯍꯧꯖꯤꯛꯇꯤ ꯇꯧꯗ꯭ꯔꯕꯒꯤ ꯃꯑꯣꯡꯗꯀꯣ꯫ ꯃꯣꯏ 120 ꯗꯦꯖ ꯑꯣꯏꯕ ꯋꯥꯅꯤ, ꯑꯩꯈꯣꯏ ꯊꯥ 19 ꯁꯨꯔꯕꯅꯤ ꯕ꯭ꯂꯣꯀꯦꯠ ꯇꯧꯕꯒ ꯆꯞ ꯃꯥꯟꯅꯅ꯫ ꯕ꯭ꯂꯣꯀꯦꯠꯇ ꯍꯦꯟꯗꯣꯛꯇꯅ ꯑꯩꯈꯣꯏ ꯚꯦꯂꯤꯗ ꯂꯩꯕꯅ ꯀꯔꯤꯝ ꯂꯦꯡ ꯌꯥꯗ꯭ꯔꯦ, ꯆꯤꯡꯗ ꯂꯩꯕꯅ ꯀꯔꯤꯝ ꯂꯦꯡꯅ ꯌꯥꯗ꯭ꯔꯦ꯫ ꯈꯔ ꯆꯥꯎꯕ ꯖꯦꯜ ꯑꯃꯗ ꯂꯩꯕꯒ ꯆꯞ ꯃꯥꯟꯅꯅ ꯂꯩꯕꯁꯤꯗꯒ ꯌꯥꯝꯅ ꯐꯕꯗꯧꯅꯒ ꯉꯥꯡꯕꯁꯤꯗꯤ it's not commendable at all ꯀꯣ꯫ ꯑꯩꯗꯤ ꯑꯗꯨꯃꯥꯏꯅ ꯊꯝꯖꯒꯦ ꯐꯥꯔꯁ ꯑꯣꯀꯦ, ꯑꯣꯖꯥ, ꯌꯥꯝ ꯅꯨꯡꯉꯥꯏꯖꯩ꯫ ꯑꯩꯈꯣꯏꯒꯤ ꯌꯥꯝ ꯐꯖꯕ ꯑꯩꯈꯣꯏꯒꯤ ꯑꯣꯖꯥꯒꯤ ꯑꯣꯕꯖꯥꯔꯕꯦꯁꯟ ꯊꯝꯕꯤ ꯍꯥꯏꯕ ꯇꯥꯔꯦ꯫ ꯑꯩꯈꯣꯏꯒꯤ ꯏꯟꯇꯔꯦꯁ ꯑꯣꯐ ꯇ꯭ꯔꯤꯂꯣꯖꯤ ꯑꯣꯖꯥꯅ ꯌꯥꯝ ꯐꯖꯅ ꯊꯝꯕꯤꯈ꯭ꯔꯦ꯫ ꯑꯗꯨꯒ ꯍꯧꯖꯤꯛ ꯍꯧꯖꯤꯛ ꯂꯩꯔꯤꯕ ꯄꯤꯁꯁꯦ ꯑꯩꯈꯣꯏꯒꯤ ꯃꯦꯟꯇꯦꯟ ꯇꯧꯅꯕ ꯍꯣꯠꯅꯔꯛꯀꯦ ꯍꯥꯏ ꯇꯥꯔꯒꯁꯨ ꯑꯩꯈꯣꯏꯒꯤ ꯅꯦꯒꯦꯇꯤꯞ ꯄꯤꯁ ꯑꯣꯏꯗꯣꯏꯔꯥ, ꯄꯣꯖꯤꯇꯤꯞ ꯄꯤꯁ ꯑꯣꯏꯗꯣꯏꯔꯥ? ꯄꯣꯖꯤꯇꯤꯞ ꯄꯤꯁꯇꯤ ꯑꯩꯈꯣꯏ ꯑꯣꯏꯗꯧ ꯃꯥꯟꯗꯦ ꯍꯥꯏꯕꯁꯤ ꯑꯣꯖꯥꯒꯤ ꯃꯣꯠꯁꯨ ꯊꯝꯕꯤꯔꯤ꯫ ꯃꯇꯥꯡꯁꯤꯗ ꯑꯩꯈꯣꯏꯒꯤ ꯃꯤꯌꯥꯝꯁꯨ ꯃꯔꯛꯇꯁꯨ ꯑꯩꯈꯣꯏꯒꯤ ꯏꯍꯧꯕꯨ ꯍꯧꯕ ꯑꯣꯏꯔꯁꯨ ꯄꯨꯟꯁꯤꯟꯕ ꯉꯝꯗꯕꯒꯤ ꯑꯞꯔꯥꯏꯖꯤꯡ ꯑꯣꯏꯒꯦ ꯍꯥꯏꯔꯒꯁꯨ ꯁꯤꯒꯨꯝꯕ ꯁꯣꯂꯤꯗꯔꯤꯇꯤ ꯁꯥꯒꯠꯄ ꯉꯝꯗꯕꯒꯤ ꯑꯆꯧꯕ ꯑꯃ ꯂꯩꯔꯦ꯫ ꯑꯗꯨꯒ ꯑꯩꯈꯣꯏꯒꯤ ꯑꯩꯈꯣꯏꯒꯤ ꯂꯦꯖꯤꯁꯂꯦꯇꯔꯁꯤꯡꯗꯁꯨ ꯍꯥꯏꯔꯦ, ꯑꯁꯤꯗꯁꯨ ꯄꯨꯡꯆꯥꯏ ꯆꯥꯏꯕꯒꯤ ꯄꯣꯠꯁꯤꯃ ꯂꯩꯔꯦ꯫ ꯑꯗꯨꯅ ꯃꯤꯔꯝ ꯂꯥꯛꯁꯦ꯫ ꯑꯣꯖꯥ, ꯑꯩꯈꯣꯏ ꯉꯁꯥꯏꯒꯤ ꯁꯦꯟꯇ꯭ꯔꯦꯜ ꯐꯣꯔꯁ ꯃꯌꯥꯝ ꯗꯤꯄ꯭ꯂꯣꯏ ꯇꯧꯔꯛꯄꯒꯤ ꯃꯇꯥꯡꯁꯦ ꯁ꯭ꯋꯥꯏꯗ ꯈꯤꯇꯪ ꯂꯥꯛꯆꯔꯀꯥꯟꯗ, ꯑꯣꯖꯥ, ꯑꯩꯈꯣꯏꯒꯤ ꯍꯧꯖꯤꯛꯁꯨ ꯃꯌꯥꯝ ꯑꯃ ꯇꯧꯔꯤ ꯍꯥꯏꯕ ꯇꯥꯔꯦ꯫ ꯑꯗꯣ ꯉꯔꯥꯡ ꯅꯍꯥꯟꯁꯨ ꯑꯗꯨ ꯍꯧꯖꯤꯛꯀꯤ ꯃꯐꯝ ꯃꯐꯝ ꯃꯆꯤ ꯃꯆꯤ ꯄꯪꯀꯥꯞꯇ ꯀꯥꯞꯁꯤꯜꯂꯛꯄꯁꯦ ꯑꯗꯨꯝ ꯂꯦꯞꯇꯦ ꯍꯥꯏꯕ ꯇꯥꯔꯦ꯫ ꯑꯗꯣ ꯁꯤꯒꯤ ꯄꯣꯠꯁꯦ ꯑꯗꯨꯝ ꯂꯩ꯫ ꯑꯗꯨꯅ ꯃꯁꯤ ꯑꯩꯈꯣꯏꯒꯤ ꯑꯗꯨꯝ ꯂꯣ ꯉꯥꯏ, ꯑꯗꯒꯤꯗꯤ ꯑꯣꯔꯗꯔ ꯉꯥꯏ, ꯑꯣꯔꯗꯔ ꯄꯤꯗꯦ ꯍꯥꯏꯕꯒꯤ ꯄꯣꯠꯁꯦ ꯑꯗꯨꯝ ꯂꯩ꯫ ꯀꯥꯞꯄꯗꯤ ꯂꯦꯞꯇꯝꯗꯅ ꯑꯩꯈꯣꯏꯁꯦ ꯑꯗꯨꯝ ꯁꯣꯛꯑꯀꯥꯟꯗ ꯑꯗꯨꯝ ꯃꯥꯌꯣꯛꯅꯗꯧꯔꯤꯕ꯭ꯔꯥ ꯍꯥꯏꯕꯁꯤꯅꯤ꯫ ꯑꯣꯔꯗꯔꯁꯦ ꯀꯔꯝꯕ ꯃꯇꯝꯗ ꯄꯤꯗꯣꯏꯅꯣ ꯍꯥꯏꯕꯁꯤꯅꯤ꯫ ꯁꯤꯒꯤ ꯃꯊꯛꯁꯤꯗ ꯑꯩꯈꯣꯏꯒꯤ ꯁꯦꯀ꯭ꯌꯨꯔꯤꯇꯤ ꯐꯣꯔꯁꯦꯁꯁꯦ ꯃꯌꯥꯝ ꯗꯤꯄ꯭ꯂꯣꯏ ꯇꯧꯔꯛꯏꯁꯦ, ꯑꯃꯨꯛꯁꯨ ꯃꯌꯥꯝꯁꯤꯅ ꯆꯤꯡꯅꯔꯤꯁꯦ, ꯑꯣꯔꯗꯔ ꯄꯤꯗ꯭ꯔꯒꯗꯤ ꯃꯣꯏ ꯃꯌꯥꯝ ꯗꯤꯄ꯭ꯂꯣꯏ ꯇꯧꯔꯛꯏꯁꯦ ꯀꯔꯤꯒꯤꯅꯣ? ꯃꯁꯤ ꯇꯣꯉꯥꯟꯕ ꯑꯦꯖꯦꯟꯗꯥ ꯅꯠꯇ꯭ꯔꯒ ꯀꯔꯝꯕ ꯄꯣꯂꯤꯁꯤ ꯂꯩꯔꯕꯅꯣ ꯍꯥꯏꯕꯒꯤ ꯃꯌꯥꯝꯁꯨ ꯍꯪꯉꯦ ꯍꯥꯏꯕ ꯇꯥꯔꯦ꯫ ꯁ꯭ꯋꯥꯏ ꯃꯇꯥꯡꯗ ꯑꯣꯖꯥ ꯊꯝꯕꯤꯌꯨ ꯑꯣꯖꯥ꯫ ꯀꯩꯅꯣꯁꯦ, ꯁꯨꯔꯕꯂꯥ, ꯑꯣꯔꯗꯔ ꯄꯤꯕ ꯄꯤꯗꯕ ꯂꯩꯄꯣꯟꯇꯦꯗ꯫ ꯑꯩꯈꯣꯏꯒꯤ ꯃꯃꯥꯡꯗ ꯃꯤ ꯍꯥꯠꯅꯔꯕ, ꯃꯃꯥꯡꯗ ꯌꯨꯝ ꯃꯩ ꯊꯥꯔꯕ, ꯑꯗꯒꯤ ꯚꯥꯏꯂꯦꯟ ꯑꯦꯛꯇꯤꯚꯤꯇꯤꯁ ꯃꯌꯥꯝ ꯑꯃ ꯇꯧꯔꯗꯤ ꯑꯗꯨ ꯑꯣꯔꯗꯔ ꯄꯤꯕ ꯄꯤꯗꯕ ꯀꯥꯏ ꯂꯩꯄꯣꯟꯇꯦꯗ꯫ ꯃꯣꯏ ꯃꯣꯏꯒꯤ ꯑꯥꯔꯃꯤ ꯑꯦꯛꯇ ꯑꯣꯏꯔꯣ, ꯑꯗꯒꯤꯗꯤ ꯑꯁꯥꯝ ꯔꯥꯏꯐꯜꯁꯀꯤ ꯑꯦꯛꯇ ꯑꯣꯏꯔꯣ, ꯂꯣꯏ ꯌꯥꯎꯔꯤꯅꯦꯕꯀꯣ꯫ ꯇꯧꯔꯣꯏꯅ ꯇꯧꯗꯕꯅꯤꯅ ꯎꯄꯥꯏ ꯂꯩꯇꯕꯩ ꯋꯥꯅꯦꯕ꯫ ꯇꯁꯦꯡꯅ ꯍꯥꯏꯔꯗꯤ, ꯑꯩꯅ ꯁꯨꯝ ꯈꯟꯖꯕꯗꯀꯣ, ꯍꯧꯖꯤꯛꯄꯨ ꯃꯩꯇꯩꯒ ꯀꯨꯀꯤꯒ ꯇꯧꯅꯔꯤꯕ ꯀꯣꯟꯐ꯭ꯂꯤꯛꯁꯤꯗ ꯀꯨꯀꯤꯔꯣꯝꯒꯤ ꯃꯥꯏꯀꯩꯗꯕꯨ ꯏꯟꯗꯤꯌꯥꯒꯤ ꯑꯦꯅꯤ ꯐꯣꯔꯁ ꯑꯦꯖꯦꯟꯁꯤ ꯃꯌꯥꯝꯁꯤꯡꯁꯤꯒꯤ ꯀꯔꯤ ꯆꯟꯅꯐꯝ ꯂꯩꯔꯤꯒꯦꯅ ꯀꯣꯏꯁꯟ ꯇꯧꯅꯤꯡꯉꯦꯕ꯫ ꯑꯥꯔꯃꯤ ꯀꯩꯁꯨ ꯇꯧꯗ꯭ꯔꯦ, ꯑꯁꯥꯝ ꯔꯥꯏꯐꯜ ꯀꯩꯁꯨ ꯇꯧꯗ꯭ꯔꯦ, ꯑꯗꯒꯤꯗꯤ ꯄꯦꯔꯥꯃꯤꯂꯤꯇꯔꯤ ꯃꯅꯨꯡꯗꯁꯨ ꯑꯌꯥꯝꯕꯅ ꯃꯦꯛꯁꯤꯃꯝ ꯇꯧꯗ꯭ꯔꯦ, ꯑꯗꯒꯤ ꯔꯨꯜ ꯑꯣꯐ ꯂꯣ ꯂꯩꯇ꯭ꯔꯦ, ꯑꯗꯒꯤꯗꯤ ꯖꯨꯗꯤꯁꯔꯤ ꯀꯩꯁꯨ ꯅꯠꯇ꯭ꯔꯦ, ꯑꯗꯒꯤ ꯑꯐꯁꯄꯥ ꯍꯥꯏꯁꯤ ꯇꯦꯔꯣꯔꯤꯁ ꯊꯦꯡꯅꯅꯕ ꯈ꯭ꯋꯥꯏꯗꯒꯤ ꯐꯕ ꯑꯦꯛꯅꯤ ꯍꯥꯏꯕꯅꯤ, ꯆꯤꯡꯗꯗꯤ ꯑꯐꯁꯄꯥ ꯂꯣꯏ ꯊꯝꯃꯤꯕꯅꯤ, ꯀꯩꯁꯨ ꯇꯧꯗ꯭ꯔꯦ꯫ ꯑꯇꯧꯕ ꯑꯝꯇ ꯂꯩꯇ꯭ꯔꯦ, ꯑꯦꯖꯦꯟꯁꯤ ꯑꯝꯇꯀꯣ꯫ ꯀꯔꯤꯝꯐꯧ ꯇꯧꯗ꯭ꯔꯦ ꯍꯥꯏꯇꯥꯔꯦ ꯃꯣꯏꯗꯗꯤ ꯂꯣꯏꯅꯃꯛ꯫ ꯑꯗꯨꯅ ꯑꯦꯅꯥꯔꯀꯤ ꯂꯥꯛꯄꯒꯤ ꯄꯣꯠ ꯃꯥꯟꯅꯒ ꯃꯌꯥꯝꯅ ꯍꯥꯏꯅꯔꯤꯁꯦ ꯌꯥꯝ ꯆꯨꯝꯕ ꯋꯥꯅꯦꯕ꯫ ꯑꯗ ꯁꯤ ꯂꯣꯏꯅꯃꯛꯁꯤ ꯌꯦꯡꯖꯔꯒ ꯍꯧꯖꯤꯛꯀꯤ ꯁꯦꯀ꯭ꯌꯨꯔꯤꯇꯤ ꯄꯔꯁꯅꯦꯜ ꯃꯌꯥꯝ ꯂꯥꯛꯀꯗꯣꯏꯗꯨ, ꯂꯥꯛꯄ ꯍꯧꯔꯤꯕ, ꯑꯗꯩ ꯂꯥꯛꯀꯗꯣꯏꯗꯨ ꯄꯨꯟꯅ ꯃꯥꯒꯤ ꯁ꯭ꯇꯔꯦꯡꯇꯨ ꯌꯥꯝ ꯆꯥꯎꯕꯁꯤ ꯇꯣꯉꯥꯟꯕ ꯁꯦꯟꯇꯔꯒꯤ ꯍꯤꯗꯟ ꯑꯦꯖꯦꯟꯗꯥ ꯑꯃ ꯂꯩꯔꯝꯒꯅꯤ꯫ ꯑꯩꯅ ꯉꯁꯥꯏ ꯍꯥꯏꯖꯕ ꯃꯥꯒꯤ ꯏꯟꯇꯔꯅꯦꯜ ꯁꯦꯀ꯭ꯌꯨꯔꯤꯇꯤꯒꯤ ꯏꯟꯇꯔꯦꯁꯇꯣ, ꯑꯗꯨꯗꯅ ꯍꯦꯟꯅ ꯌꯨꯝꯐꯝ ꯑꯣꯏꯔꯝꯒꯅꯤ꯫ ꯑꯩꯈꯣꯏꯒꯤ ꯀꯣꯟꯐ꯭ꯂꯤꯛꯁꯤ ꯂꯣꯏꯁꯤꯟꯒꯦ ꯍꯥꯏꯕꯒꯤ ꯄꯣꯠꯇꯤ ꯊꯣꯏꯗꯣꯛꯅ ꯎꯗꯦ꯫ ꯍꯣꯏ, ꯉꯁꯥꯏ ꯃꯤꯌꯥꯝꯅ, ꯑꯩꯈꯣꯏꯒꯤ ꯑꯣꯖꯥ ꯅꯕꯀꯤꯁꯣꯔꯅ ꯇꯥꯛꯄꯤꯈꯤꯕ ꯑꯗꯨꯃꯥꯏꯅꯀꯣ, ꯃꯤꯌꯥꯝꯅꯕꯨꯗꯤ ꯑꯁꯥ ꯈꯔ ꯇꯧꯅꯩ, ꯍꯥꯏꯕꯗꯤ ꯍꯟꯗꯛꯁꯤ ꯈꯤꯇꯪ ꯑꯍꯣꯡꯕ ꯂꯥꯛꯄ ꯃꯥꯟꯕꯒꯤ ꯄꯣꯠ ꯑꯃ ꯂꯩꯕꯗꯨ ꯇꯧꯔꯛꯀꯗ꯭ꯔꯥ ꯍꯥꯏꯅ ꯃꯥꯏ ꯋꯥꯈꯜꯕꯨꯗꯤ ꯈꯔ ꯈꯟꯅꯩꯀꯣ꯫ ꯑꯗꯨ ꯊꯥꯖꯕ ꯋꯥꯠꯂꯦ꯫ ꯊꯥꯖꯕ ꯋꯥꯠꯂꯦꯗꯤ ꯀꯩꯅꯣꯗ, ꯃꯣꯏꯅ ꯇꯁꯦꯡꯅ ꯇꯝꯄꯥꯛꯀꯤ ꯂꯥꯜꯍꯧꯕ ꯂꯣꯏꯁꯤꯟꯕ, ꯈꯨꯠꯂꯥꯏ ꯄꯥꯏꯕ ꯃꯌꯥꯝꯁꯤ ꯗꯤꯁꯑꯥꯔꯝ ꯇꯧꯕꯒꯤ ꯄꯣꯠꯇꯣ꯫ ꯑꯗ ꯁꯤꯗ ꯑꯩꯈꯣꯏꯅ ꯌꯥꯝ ꯄꯣꯖꯤꯇꯤꯚ ꯑꯣꯏꯅ ꯇꯧꯍꯟꯅꯤꯡꯉꯤꯅꯅꯦ, ꯃꯥꯏ ꯀꯨꯀꯤꯒꯤ ꯃꯥꯏꯀꯩ, ꯀꯨꯀꯤ ꯇꯦꯔꯣꯔꯤꯁꯀꯤ ꯃꯥꯏꯀꯩꯗꯒꯤꯁꯨ ꯗꯤꯁꯑꯥꯔꯝ ꯇꯧꯔꯒꯗꯤ, ꯃꯣꯏꯗꯅ ꯍꯦꯟꯅ ꯇꯧꯔꯒꯗꯤ, ꯃꯔꯝꯗꯤ ꯃꯣꯏꯅ ꯑꯦꯇꯦꯛ ꯇꯧꯔꯒ ꯑꯩꯈꯣꯏꯅ ꯔꯤꯇꯥꯂꯤꯌꯦꯠ ꯇꯧꯕꯅꯤꯅ, ꯑꯦꯇꯦꯛ ꯇꯧꯕꯨ ꯇꯧꯗ꯭ꯔꯗꯤ ꯂꯥꯟ ꯇꯧꯗ꯭ꯔꯦꯗꯅꯀꯣ꯫ ꯑꯗꯣ ꯁꯣꯝꯗ ꯍꯟꯕꯗꯅꯤ, ꯁꯣꯝꯅ ꯇꯧꯕꯗꯤ ꯅꯣꯡꯇ ꯌꯥꯎꯗꯦꯗꯅ꯫ ꯁꯣꯝꯒꯤꯁꯤꯗꯤ ꯀꯣꯟꯅ ꯂꯧꯊꯣꯛꯑꯁꯨ ꯌꯥꯏꯕ ꯈꯨꯠꯂꯥꯏꯁꯦ꯫ ꯈꯨꯠꯂꯥꯏ ꯂꯧꯊꯣꯛꯀꯗꯕꯗꯤ ꯅꯨꯃꯤꯠ ꯈꯨꯗꯤꯡꯒꯤ ꯑꯦꯇꯦꯛ ꯇꯧꯔꯛꯏꯕ ꯀꯥꯡꯕꯨꯁꯤꯗꯒꯤ ꯂꯧꯊꯣꯛꯀꯗꯧꯅꯦꯕ꯫ ꯑꯗꯨꯒ ꯃꯥꯏ ꯗꯤꯄ꯭ꯂꯣꯏ ꯇꯧꯔꯛꯏꯕ ꯁꯦꯀ꯭ꯌꯨꯔꯤꯇꯤ ꯐꯣꯔꯁ ꯃꯌꯥꯝꯁꯤꯡꯁꯤꯁꯨ ꯔꯦꯗ ꯖꯣꯟ ꯑꯦꯔꯤꯌꯥꯁꯤꯡꯁꯤꯒꯤ ꯆꯤꯡꯊꯛꯇ ꯊꯝꯕ ꯀꯥꯟꯗꯗꯤ ꯈꯔꯗꯤ ꯑꯗꯨꯝ ꯁꯥꯐꯅꯤ꯫ ꯑꯗꯨꯗꯅ ꯑꯩꯅ ꯉꯁꯥꯏ ꯀꯔꯤꯒꯨꯝꯕ ꯑꯝꯇ ꯇꯧꯕ ꯎꯗ꯭ꯔꯤ ꯍꯥꯏꯁꯦ꯫ ꯁꯥꯟꯇꯤ ꯂꯥꯛꯅꯕꯒꯤ ꯁ꯭ꯇꯦꯞꯁꯤ ꯑꯃꯠꯇ ꯂꯧꯕ ꯎꯗ꯭ꯔꯤꯕꯀꯣ꯫ ꯑꯗꯒꯤꯗꯤ ꯈ꯭ꯋꯥꯏꯗꯒꯤ ꯁꯥꯊꯤꯔꯤꯕꯁꯤꯅꯕ, ꯉꯁꯥꯏꯒꯤ ꯀꯣꯡꯒ꯭ꯔꯦꯁꯀꯤ ꯅꯩꯅꯕꯁꯦ ꯆꯤꯊꯤ ꯑꯅꯤꯒꯤ ꯅꯩꯅꯕꯅꯤꯅ ꯈꯔ ꯑꯗꯨꯝ ꯄꯟꯅꯕ ꯌꯥꯔꯦ꯫ ꯃꯥꯏ ꯐꯦꯚꯔꯗ ꯂꯩꯕ ꯂꯩꯇꯕꯩ ꯅꯠꯇꯕ꯫ In comparison with the Congress and the BJPꯁꯤ ꯌꯦꯡꯀꯥꯟꯗ ꯀꯣꯡꯒ꯭ꯔꯦꯁꯅ ꯌꯥꯝ ꯍꯦꯜꯂꯦꯕ ꯃꯥꯒꯤ ꯗꯤꯁꯦꯟꯇ꯭ꯔꯦꯂꯥꯏꯁ ꯇꯧꯕꯁꯦ꯫ ꯃꯣꯏ ꯁꯦꯟꯇ꯭ꯔꯦꯂꯥꯏꯁ ꯌꯥꯝ ꯍꯦꯟꯅ ꯇꯧꯗꯦꯕ꯫ ꯀꯩꯅꯣꯗ ꯀꯥꯡꯂꯨꯞꯀꯤ ꯏꯔꯥꯡ ꯊꯣꯛꯄ ꯃꯇꯝꯗ ꯁ꯭ꯇꯦꯠꯅ ꯇꯧꯅꯤꯡꯕ, ꯁ꯭ꯇꯦꯠꯀꯤ ꯑꯦꯗꯃꯤꯅꯤꯁꯇ꯭ꯔꯦꯁꯟꯅ ꯇꯧꯅꯤꯡꯕ ꯃꯑꯣꯡ ꯃꯇꯝꯗꯨꯗ ꯑꯗꯨꯝ ꯇꯧꯈꯤꯀꯣ꯫ ꯑꯗꯩꯗꯤ ꯏꯚꯟ ꯃꯨꯏꯕ ꯆꯪꯉꯛꯄ ꯐꯥꯎ ꯆꯪꯍꯟꯈꯤꯗꯦꯗꯅꯀꯣ꯫ ꯂꯣ ꯑꯦꯟ ꯑꯣꯔꯗꯔꯁꯦ ꯁ꯭ꯇꯦꯠ ꯂꯤꯁꯇ ꯌꯥꯎꯔꯕ ꯁ꯭ꯇꯦꯠꯀꯤ ꯁꯕꯖꯦꯛꯅꯦꯅ꯫ ꯌꯥꯝ ꯗꯤꯁꯦꯟꯇ꯭ꯔꯦꯂꯥꯏꯁ ꯇꯧꯋꯤ, ꯌꯥꯝ ꯗꯦꯃꯣꯀ꯭ꯔꯦꯇꯤꯛ ꯑꯣꯏ꯫ ꯑꯗꯨꯒ BJPꯒꯤ ꯃꯇꯥꯡꯁꯤꯗꯗꯤ ꯌꯥꯝ ꯍꯦꯟꯅ ꯁꯦꯟꯇ꯭ꯔꯦꯂꯥꯏꯁ ꯇꯧꯋꯦꯕ꯫ ꯌꯥꯝ ꯍꯦꯟꯅ ꯁꯦꯟꯇ꯭ꯔꯦꯂꯥꯏꯁ ꯇꯧꯏ꯫ ꯌꯨꯅꯤꯐꯥꯏꯠ ꯀꯃꯥꯟꯁꯨ ꯃꯣꯏ ꯄꯥꯏ, DGPꯁꯨ ꯃꯣꯏ ꯄꯥꯏ, ꯑꯗꯒꯤ ꯆꯤꯐ ꯁꯦꯀ꯭ꯔꯦꯇꯔꯤ ꯍꯥꯟꯅ ꯂꯩꯔꯝꯕꯒ ꯂꯣꯏ ꯍꯣꯡꯗꯣꯛ ꯄꯥꯏꯀꯣ꯫ ꯑꯗꯨꯒ ꯂꯥꯛꯏꯕ ꯁꯤꯐꯥꯏ ꯃꯌꯥꯝ, ꯀꯔꯤ ꯀꯔꯤ ꯁꯦꯀ꯭ꯌꯨꯔꯤꯇꯤ ꯐꯣꯔꯁ ꯃꯌꯥꯝꯁꯤꯡꯁꯤꯁꯨ ꯃꯥꯒꯤ ꯑꯁꯥꯝ ꯔꯥꯏꯐꯜꯒꯤ ꯃꯊꯧ ꯑꯣꯏꯁꯦ ꯐꯪꯁꯟ ꯑꯍꯨꯝꯅꯤꯗꯅ꯫ ꯂꯣ ꯑꯦꯟ ꯑꯣꯔꯗꯔꯅꯦ, ꯑꯗꯒꯤꯗꯤ ꯀꯥꯎꯟꯇꯔ ꯏꯟꯁꯔꯖꯦꯟꯁꯤꯅꯦ, ꯑꯗꯩ ꯕꯣꯔꯗꯔ ꯌꯦꯡꯁꯤꯟꯕꯅꯦ꯫ ꯀꯔꯤꯕꯨ ꯇꯧꯔꯤꯒꯦ? ꯑꯗꯨꯅꯗꯤ ꯃꯇꯝꯁꯨ ꯂꯩꯇ꯭ꯔꯦ ꯁꯨꯔꯕꯂꯥꯀꯣ꯫ ꯑꯩꯗꯤ ꯑꯩꯅ ꯊꯝꯖꯅꯤꯡꯕꯗꯗꯤ ꯆꯤꯊꯤ ꯑꯅꯤꯁꯤ ꯉꯁꯥꯏ ꯍꯥꯏꯅꯈꯤꯕꯒꯨꯝꯅꯀꯣ, ꯍꯨꯟꯇꯣꯛ ꯍꯨꯟꯖꯤꯟ ꯇꯧꯕꯒꯤ ꯃꯍꯨꯠꯇ ꯍꯧꯖꯤꯛꯇꯤ ꯁꯖꯦꯁꯟꯁꯤ ꯐꯖꯕ, ꯌꯥꯝ ꯀꯟꯁꯇ꯭ꯔꯛꯇꯤꯚ ꯑꯣꯏꯕ ꯁꯖꯦꯁꯟ ꯌꯥꯎꯔꯗꯤ, ꯁꯥꯟꯇꯤꯁꯤꯕꯨ ꯄꯨꯔꯛꯅꯤꯡꯉꯗꯤ ꯑꯗꯨ ꯊꯕꯛ ꯍꯦꯛꯇ ꯑꯣꯏꯅ ꯄꯥꯡꯊꯣꯛꯄꯗꯨꯅꯦꯕ ꯂꯩꯕꯥꯛ ꯉꯥꯛꯄ ꯃꯤꯁꯤꯡꯒꯤ ꯇꯧꯐꯝ ꯊꯣꯛꯄꯁꯦ, ꯔꯨꯂꯤꯡ ꯄꯥꯔꯇꯤꯒꯤꯀꯣ꯫ ꯑꯗꯨꯃꯛꯁꯤ ꯁꯖꯦꯁꯟ ꯄꯤꯕ ꯈꯨꯗꯤꯡꯒꯤ ꯐꯥꯅꯤꯒ ꯐꯨꯅꯤꯒ, ꯑꯗꯩ ꯅꯣꯡꯃꯩ ꯀꯥꯞꯍꯟꯅꯤꯒ, ꯑꯗꯒꯤ ꯃꯨꯛꯀꯅꯤꯒ, ꯑꯗꯒꯤ ꯇꯧꯗꯅ ꯁꯨꯝ ꯂꯩꯔꯒꯗꯤ ꯁꯦꯟꯇꯔꯒꯤꯁꯨꯅꯤꯅ꯫ ꯑꯗꯨꯅ NIA ꯀꯜꯂꯤ ꯀꯜꯂꯤ, ꯑꯗꯨ ꯃꯅꯤꯄꯨꯔ ꯀꯣꯟꯇꯦꯛꯁꯁꯤꯗ NIA ꯀꯃꯥꯏꯅ ꯇꯧꯗꯣꯏꯅꯣ? ꯑꯗꯨꯁꯨ ꯉꯁꯥꯏꯒꯤ ꯑꯩꯅ ꯍꯥꯏꯖꯕ ꯃꯌꯥꯝꯗꯣ ꯑꯃꯠꯇ ꯀꯥꯟꯅꯗꯦ꯫ ꯑꯗꯨ ꯃꯅꯨꯡꯗ NIAꯁꯨ ꯀꯥꯟꯅꯔꯣꯏꯗ꯭ꯔꯥ ꯍꯥꯏꯕꯒꯤ ꯋꯥꯍꯪꯁꯨ ꯂꯩꯀꯣ꯫ ꯑꯗ ꯅꯍꯥꯟꯒꯤ ꯖꯤꯔꯤꯒꯤ ꯊꯧꯗꯣꯛꯇꯨꯗ ꯀꯦꯁ ꯔꯦꯖꯤꯁꯇꯥꯔ 30 ꯇꯧꯔꯦꯒ ꯍꯥꯏꯕꯗꯣ, ꯈꯪꯗꯦ, ꯃꯁꯤ ꯌꯥꯝ ꯂꯨꯏ꯫ ꯑꯗꯨꯅ ꯊꯝꯖꯅꯤꯡꯉꯤꯁꯤ, ꯗꯦꯜꯂꯤꯅ ꯁꯥꯟꯇꯤ ꯍꯦꯛ ꯂꯩꯍꯟꯅꯤꯡꯕ ꯅꯨꯃꯤꯠꯇ ꯑꯗꯨꯝ ꯂꯩꯔꯦ꯫ ꯗꯦꯜꯂꯤꯅ ꯂꯥꯟꯁꯤ ꯁꯨꯝ ꯇꯧꯍꯟꯅꯤꯡꯉꯤꯉꯩ ꯑꯗꯨꯝ ꯇꯧꯔꯦ꯫ ꯍꯧꯖꯤꯛ ꯐꯥꯎꯕꯗꯗꯤ ꯃꯅꯤꯄꯨꯔꯒꯤ ꯃꯅꯨꯡꯗ ꯃꯦꯖꯣꯔꯤꯇꯤꯅꯤ ꯍꯥꯏꯖꯔꯤꯕ ꯃꯩꯇꯩꯁꯤꯡꯒꯤ ꯑꯋꯥꯕꯁꯤ ꯎꯔꯒ ꯌꯥꯝ ꯁꯥꯊꯤꯅ ꯍꯔꯥꯎꯕ ꯃꯥꯟꯕꯒꯤ ꯃꯑꯣꯡꯁꯤ ꯃꯣꯏꯗ ꯃꯃꯤ ꯇꯥꯏꯌꯦꯀꯣ꯫ ꯑꯗꯨ ꯌꯦꯡꯁꯦ, ꯍꯟꯗꯛ ꯂꯥꯛꯏꯕ ꯄꯥꯔꯂꯤꯌꯥꯃꯦꯟꯁꯤꯗ ꯀꯔꯤ ꯀꯔꯤ ꯇꯧꯅꯤ, ꯑꯗꯒꯤꯗꯤ 90 ꯀꯝꯄꯦꯅꯤ ꯂꯥꯛꯀꯗꯧꯔꯤꯕꯗꯨ ꯂꯥꯛꯑ ꯃꯇꯨꯡꯗ ꯑꯍꯣꯡꯕ ꯀꯔꯤ ꯂꯥꯛꯀꯗꯒꯦ ꯑꯗꯨ ꯌꯦꯡꯁꯤꯀꯣ꯫ ꯑꯗꯨꯒ ꯌꯥꯝ ꯍꯦꯟꯅ ꯐꯠꯂꯛꯇ꯭ꯔꯗꯤ, ꯃꯥꯏ ꯏꯟꯅꯕꯤ ꯆꯤꯟꯅꯕ ꯍꯥꯏꯅ ꯑꯩꯈꯣꯏꯒꯤ ꯈꯥꯡꯕꯒꯤ ꯉꯝꯕꯒꯤ ꯕꯤꯌꯣꯟꯗ ꯂꯥꯛꯈ꯭ꯔꯗꯤ ꯌꯥꯝ ꯍꯦꯟꯅ ꯑꯦꯅꯥꯔꯀꯤꯁꯨ ꯑꯣꯏꯔꯦ, ꯄꯣꯂꯤꯇꯤꯀꯦꯜ ꯀꯦꯑꯣꯁꯅꯦꯁ ꯌꯥꯝ ꯊꯤꯅ ꯂꯥꯛꯀꯅꯤ꯫ ꯑꯗꯨꯅ ꯍꯦꯟꯅ ꯚꯥꯏꯂꯦꯟ ꯑꯦꯛꯇꯤꯚꯤꯇꯤꯁ ꯃꯌꯥꯝ ꯑꯃ ꯊꯣꯛꯂꯛꯀꯗ꯭ꯔꯥ ꯍꯥꯏꯕꯁꯤ ꯑꯩ ꯑꯔꯣꯏꯕ ꯑꯣꯖꯥ ꯗꯅꯕꯤꯔ, ꯑꯣꯖꯥ ꯑꯔꯣꯏꯕꯒꯤ ꯑꯩꯈꯣꯏꯒꯤ ꯀ꯭ꯂꯣꯖꯤꯡ ꯔꯤꯃꯥꯔꯛꯀ ꯊꯝꯕꯤꯌꯨ꯫ ꯀꯩꯝ ꯍꯥꯏꯖꯔꯔꯣꯏ꯫ ꯑꯅꯤꯃꯛ ꯊꯝꯕꯤꯔꯤꯁꯤ ꯂꯣꯏꯅ ꯑꯩꯒꯁꯨ ꯆꯥꯟꯅꯩꯀꯣ꯫ ꯑꯩꯅ ꯊꯝꯖꯕꯗꯤ ꯌꯨꯅꯤꯌꯟ ꯒꯚꯔꯟꯃꯦꯟꯠꯅꯅꯦ, they have to learn a very good lesson what is happening in Canada. ꯀꯦꯅꯥꯗꯥꯗ ꯀꯔꯤ ꯊꯣꯛꯏꯒꯦꯁꯦ ꯑꯃꯨꯛꯇꯪ ꯄꯔꯥ ꯂꯧꯕꯤꯌꯣ꯫ ꯈꯥꯂꯤꯁꯇꯥꯟꯗꯨ ꯄ꯭ꯔꯥꯏꯝ ꯃꯤꯅꯤꯁꯇꯔꯅ ꯃꯣꯏ ꯂꯩꯉꯥꯛꯅ ꯂꯣꯟ ꯇꯧꯗꯅ ꯇꯧꯍꯟꯗꯅ ꯏꯟꯗꯤꯌꯥꯒꯐꯥꯎ ꯆꯥꯟꯅꯔꯝꯕꯗꯨ ꯃꯔꯤ ꯇꯠꯂꯤꯅꯦꯕ꯫ ꯉꯁꯤ ꯉꯔꯥꯡꯁꯤ ꯈꯥꯂꯤꯁꯇꯥꯟꯅ ꯀꯅꯥꯗꯤꯌꯟ ꯑꯁꯦꯡꯕ ꯄ꯭ꯔꯖꯥ ꯃꯌꯥꯝꯗꯣ ꯃꯣꯏꯒꯤ ꯂꯣꯏ ꯇꯥꯟꯊꯣꯔꯛꯑꯕꯅꯦ꯫ ꯃꯣꯏꯒꯤ ꯍꯦꯛ ꯈꯥꯂꯤꯁꯇꯥꯟꯅ ꯀꯅꯥꯗꯤꯌꯟ ꯇꯥꯜꯂꯛꯑꯕꯅꯤ ꯀꯅꯥꯗꯥꯗꯀꯣ꯫ ꯗ ꯁꯦꯝ ꯊꯤꯡ ꯑꯩꯈꯣꯏꯒꯤꯁꯨ ꯌꯥꯝ ꯂꯨꯅ ꯇꯧꯕꯤꯔꯤꯕ ꯃꯌꯥꯝꯗꯨꯅ ꯅꯣꯡꯃ ꯁꯣꯏꯗꯅ ꯇꯥꯜꯂꯛꯈꯤꯅꯤ ꯍꯥꯏꯕꯁꯦ, ꯃꯁꯤꯝꯇꯪꯗꯤ ꯑꯩ ꯄꯔꯥ ꯑꯣꯏꯅ ꯇꯝꯕꯤꯌꯣꯅ ꯊꯝꯖꯒꯦ꯫ ꯑꯣꯀꯦ ꯑꯣꯖꯥ, thank you so much.